ꯀꯨꯀꯤ ꯈꯨꯠꯂꯥꯏ ꯄꯥꯏꯕꯁꯤꯡꯅ ꯍꯟꯗꯛ ꯆꯠꯊꯔꯛꯂꯤꯕ ꯊꯧꯑꯣꯡꯁꯤꯡ ꯑꯁꯤꯅ ꯂꯥꯟ ꯑꯁꯤ ꯐꯨꯔꯨꯞ ꯑꯅꯤꯒꯤ ꯃꯔꯛꯇ ꯊꯦꯡꯅꯕ ꯂꯥꯟ ꯅꯠꯇꯦ ꯍꯥꯏꯕꯁꯤ ꯃꯌꯦꯛ ꯁꯦꯡꯅ ꯇꯥꯛꯂꯦ ꯍꯥꯏꯅ RPI ꯑꯊꯋꯥꯂꯦꯒꯤ ꯅꯦꯁꯅꯦꯜ ꯁꯦꯀ꯭ꯔꯦꯇꯔꯤ ꯃꯍꯦꯁ꯭ꯋꯔ ꯊꯧꯅꯥꯎꯖꯝꯅ ꯐꯣꯡꯗꯣꯔꯛꯂꯤ꯫ RPI ꯑꯊꯋꯥꯂꯦꯒꯤ ꯑꯦꯛꯖꯤꯀ꯭ꯌꯨꯇꯤꯚ ꯃꯦꯝꯕꯔ, ꯁ꯭ꯇꯦꯠ ꯌꯨꯅꯤꯠꯀꯤ ꯊꯧꯄꯨꯕ ꯑꯃꯗꯤ ꯄꯥꯔꯇꯤꯒꯤ ꯂꯨꯆꯤꯡꯕ ꯀꯌꯥꯅ ꯁꯔꯨꯛ ꯌꯥꯗꯨꯅ ꯅ꯭ꯌꯨ ꯗꯦꯜꯂꯤꯒꯤ ꯁꯐꯗꯔꯖꯪ ꯔꯣꯗꯇ ꯉꯔꯥꯡ ꯄꯥꯡꯊꯣꯛꯈꯤꯕ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯃꯍꯥꯛꯅ ꯃꯈꯥ ꯇꯥꯅ ꯍꯥꯏ, ꯏꯔꯥꯡ ꯑꯁꯤ ꯂꯣꯏꯁꯤꯟꯕ ꯉꯝꯗꯅ ꯂꯩꯔꯤꯕ ꯑꯁꯤꯅ ꯇꯥꯛꯄꯗꯤ ꯂꯩꯉꯥꯛ ꯄꯥꯏꯔꯤꯕꯁꯤꯡ ꯑꯁꯤ ꯂꯩꯉꯥꯛꯂꯣꯟ ꯍꯩꯇ꯭ꯔꯦ ꯍꯥꯏꯕꯅꯤ꯫ ꯃꯇꯝ ꯈꯔ ꯂꯦꯞꯂꯨꯔꯕ ꯃꯇꯨꯡꯗ ꯈꯪꯍꯧꯗꯅ ꯑꯃꯨꯛ ꯀꯨꯀꯤ ꯈꯨꯠꯂꯥꯏ ꯄꯥꯏꯕꯁꯤꯡꯅ ꯂꯥꯟꯗꯥꯔꯛꯇꯨꯅ ꯂꯧ ꯁꯨꯗꯨꯅ ꯂꯩꯖꯕꯤ ꯅꯨꯄꯤ ꯑꯃ ꯍꯥꯠꯈ꯭ꯔꯦ꯫ ꯃꯥꯟꯅꯕ ꯃꯑꯣꯡꯗ ꯌꯦꯜꯍꯧ ꯐꯨꯔꯨꯞ ꯅꯥꯒꯥꯒꯤ ꯃꯤꯑꯣꯏ ꯑꯃꯁꯨ ꯂꯧ ꯌꯩꯔꯤꯉꯩꯗ ꯀꯨꯀꯤ ꯈꯨꯠꯂꯥꯏ ꯄꯥꯏꯕꯁꯤꯡꯅ ꯅꯣꯡꯃꯩ ꯀꯥꯞꯁꯤꯟꯗꯨꯅ ꯑꯁꯣꯛ ꯑꯄꯟ ꯅꯪꯍꯟꯈ꯭ꯔꯦ꯫ ꯏꯔꯥꯡ ꯑꯁꯤ ꯍꯦꯛ ꯍꯧꯔꯛꯄꯗꯒꯤ ꯂꯥꯟ ꯑꯁꯤ ꯐꯨꯔꯨꯞ ꯑꯅꯤꯒꯤ ꯃꯔꯛꯇ ꯊꯣꯛꯄ ꯂꯥꯟ ꯅꯠꯇꯦ ꯍꯥꯏꯅ ꯃꯥꯏꯀꯩ ꯀꯌꯥꯗꯒꯤ ꯂꯥꯎꯗꯨꯅ ꯂꯥꯛꯄ ꯑꯗꯨ ꯊꯧꯑꯣꯡꯁꯤꯡ ꯑꯁꯤꯅ ꯃꯌꯦꯛ ꯁꯦꯡꯍꯜꯂꯦ꯫ ꯏꯔꯥꯡ ꯑꯁꯤꯒꯤ ꯃꯇꯥꯡꯗ ꯃꯅꯤꯄꯨꯔ ꯂꯩꯉꯥꯛ ꯑꯃꯁꯨꯡ ꯑꯣꯄꯣꯖꯤꯁꯟ ꯑꯅꯤꯃꯛꯅ ꯋꯥꯐꯝ ꯑꯃꯠꯇ ꯐꯣꯡꯗꯣꯛꯇꯅ ꯂꯥꯛꯂꯒ ꯄꯥꯡꯊꯣꯛꯀꯗꯧꯔꯤꯕ ꯄꯥꯔꯂꯤꯌꯥꯃꯦꯟꯠ ꯃꯤꯐꯝ ꯑꯁꯤꯗ ꯃꯥꯒꯤ ꯃꯥꯒꯤ ꯄꯥꯔꯇꯤꯒꯤ ꯈꯨꯗꯣꯡꯆꯥꯕ ꯌꯦꯡꯂꯒ ꯂꯥꯎꯅꯔꯛꯂꯒꯅꯤ꯫ ꯏꯔꯥꯡ ꯑꯁꯤꯒꯤ ꯍꯧꯔꯛꯐꯝ ꯑꯃꯗꯤ ꯑꯆꯨꯝ ꯑꯔꯥꯟ ꯄꯨꯊꯣꯛꯄꯒꯤ ꯃꯍꯨꯠꯇ ꯃꯁꯥꯒꯤ ꯀꯥꯟꯅꯕ ꯌꯦꯡꯂꯒ ꯑꯃꯗꯤ ꯄꯥꯔꯇꯤꯅ ꯄꯣꯂꯤꯇꯤꯛꯁ ꯁꯥꯟꯅꯗꯨꯅ ꯄꯥꯔꯂꯤꯌꯥꯃꯦꯟꯠꯇ ꯄꯨꯈꯠꯀꯗꯕ ꯑꯣꯏꯔꯕꯗꯤ ꯄꯨꯈꯠꯇꯕꯒ ꯄꯥꯡꯈꯛꯅꯤ꯫ ꯇꯁꯦꯡꯅ ꯏꯔꯥꯡ ꯑꯁꯤꯒꯤ ꯋꯥꯔꯣꯏꯁꯤꯟ ꯑꯃ ꯄꯨꯔꯛꯅꯕ ꯏꯟꯗꯤꯌꯥꯒꯤ ꯃꯤꯌꯥꯝ ꯑꯃꯁꯨꯡ ꯄꯥꯔꯇꯤ ꯈꯨꯗꯤꯡꯃꯛꯅ ꯍꯣꯠꯅꯃꯤꯟꯅꯁꯤ꯫ ꯃꯗꯨ ꯅꯠꯇ꯭ꯔꯕꯗꯤ ꯃꯅꯤꯄꯨꯔ ꯑꯁꯤ ꯁꯣꯏꯗꯅ ꯃꯥꯡꯈ꯭ꯔꯒꯅꯤ ꯍꯥꯏꯅꯁꯨ ꯃꯍꯥꯛꯅ ꯃꯈꯥ ꯇꯥꯅ ꯅꯨꯡꯅꯥꯡꯕ ꯐꯣꯡꯗꯣꯛꯈꯤ꯫ के बारे में बोलिए, पर सच्चाई बोलिए कि मणिपुर का हिंसा कहाँ से शुरू हुआ था, किसने किया है, ये सब स्टोरी बोलिए और किसको पनिशमेंट मिलना चाहिए, ये सब पार्लियामेंट में उठाइए। तो इस पे सिर्फ पॉलिटिकल का एडवांटेज लेके इस पे पार्लियामेंट में उठाना तो ना उठाने के बराबर है ये। तो ये सिर्फ प्लीज, अभी तक आप कंट्रोल नहीं कर पा रहे, इसका मतलब आप असफलता हो, आप गवर्नमेंट वहां पे चला नहीं पा रहे हो। और रूलिंग का भी ये है। और दूसरा, ऑपोजिशन भी पार्टी बेसिस पे पॉलिटिकल गेम खेलना, ये भी बहुत गलत बात है। Every Indians unite for a safety of the Manipur, for a safety of India, for a safety of the future. Otherwise, it will go to a very dangerous level, जो अभी हाल ही में हो रहा है। ꯅꯥꯀꯜ ꯑꯃꯔꯣꯝꯗ, ꯃꯤꯐꯝ ꯑꯗꯨꯗ ꯁꯔꯨꯛ ꯌꯥꯈꯤꯕ RPI ꯑꯊꯋꯥꯂꯦꯒꯤ CWC member ꯑꯃꯁꯨꯡ ꯅꯣꯔꯊ ꯏꯟꯗꯤꯌꯥꯒꯤ ꯄ꯭ꯔꯁꯤꯗꯦꯟꯠ ꯃꯟꯖꯨ ꯁꯤꯕꯔꯅ ꯍꯥꯏ, ꯑꯁꯨꯛ ꯀꯨꯏꯕ ꯑꯁꯤ ꯃꯅꯤꯄꯨꯔꯗ ꯊꯣꯛꯂꯤꯕ ꯏꯔꯥꯡ ꯑꯁꯤꯒꯤ ꯋꯥꯔꯣꯏꯁꯤꯟ ꯑꯃ ꯄꯨꯔꯛꯄ ꯉꯝꯗ꯭ꯔꯤꯕ ꯑꯁꯤ ꯃꯅꯤꯄꯨꯔ ꯂꯩꯉꯥꯛꯀꯤ ꯑꯁꯣꯏꯕ ꯂꯩꯕꯅꯅꯤ꯫ ꯂꯩꯉꯥꯛꯅ ꯂꯝꯗꯝ ꯑꯃ ꯇꯪꯗꯨ ꯂꯩꯇꯥꯕ ꯂꯩꯍꯟꯒꯦ ꯈꯜꯂꯕꯗꯤ ꯂꯩꯍꯟꯕ ꯉꯝꯃꯤ꯫ ꯃꯅꯤꯄꯨꯔꯗ ꯇꯪꯗꯨ ꯂꯩꯇꯥꯕ ꯍꯟꯖꯤꯜꯍꯟꯕ ꯍꯥꯏꯕꯁꯦ ꯂꯩꯉꯥꯛꯀꯤ ꯃꯊꯧꯅꯤ꯫ ꯑꯃꯔꯣꯝꯗ, ꯃꯄꯥꯡꯒꯜ ꯀꯟꯈ꯭ꯔꯕ ꯏꯟꯗꯤꯌꯥꯒꯨꯝꯕ ꯂꯩꯕꯥꯛ ꯑꯃꯅ ꯃꯅꯤꯄꯨꯔꯒꯤ ꯏꯔꯥꯡ ꯑꯁꯤ ꯂꯣꯏꯁꯤꯟꯕ ꯉꯝꯗꯕ ꯑꯁꯤ ꯉꯛꯅꯤꯡꯉꯥꯏ ꯑꯣꯏ꯫ ꯃꯅꯤꯄꯨꯔꯗ ꯊꯣꯛꯂꯤꯕ ꯏꯔꯥꯡ ꯑꯁꯤ ꯂꯣꯏꯁꯤꯟꯗꯅ ꯊꯝꯂꯤꯕ ꯑꯁꯤꯒꯤ ꯃꯔꯨꯝꯗ ꯀꯔꯤ ꯀꯔꯝꯕ ꯑꯔꯣꯟꯕ ꯑꯦꯖꯦꯟꯗꯥ ꯂꯩꯕꯒꯦ ꯍꯥꯏꯕꯁꯤ ꯍꯪꯅꯤꯡꯉꯥꯏ ꯑꯣꯏꯕ ꯋꯥꯐꯝ ꯑꯃ ꯑꯣꯏꯔꯛꯂꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ जो नेताओं को जाके मणिपुर में बोलना चाहिए, जिन नेताओं को वहां जाके अपनी प्रेजेंस दिखानी चाहिए, कोई नहीं जाता है। क्यों नहीं जाता है? क्या बाहर की गवर्नमेंट्स के साथ हमारा कोई साजिश चल रहा है? क्या कोई अंडरस्टैंडिंग हो गई है कि जलने दो इस स्टेट को, मरने दो इन मणिपुर के लोगों को? क्यों? वाई? तो मेरा आपको जवाब यही है कि जो गवर्नमेंट है, वो चाहती ही नहीं है कि मणिपुर के अंदर शांति हो। वो इस कंट्री की पॉलिटिकल पार्टीज में भी एक डाइवर्जन चाहती है, जहां एक कोने में एक छोटा सा स्टेट जल रहा है, एक छोटा सा स्टेट बर्बाद हो रहा है, और उसकी ओर नज़र इसलिए नहीं डाली जा रही है, तो जब उनको फर्क ही नहीं पड़ता है। So for their own political gains, for their own political ambitions, I think the parties are not interfering, and I think this is the only reason why Manipur is burning.